संगमीना तोमचौगीदा लाकपदगी नुमित खुदिंगी इमुंगी थबक नोंगानबदगी नुमित ताबा तुमद्रि फावबा पोथाबा फंगदे इमुंगसिदा चिल्लिबा थबकी खल्लुबदा थरो हाइफम खंगदे फौसुदे चेंगमिंदा तई नुपी ओइबगी फनेक लोनबा इयोंग अमा पानबा इवेथोइदगी उबा फंगदे थरोना नोंगानबगा अंगांसिंगी स्कूल चटनबा नंगनबा चा इसिंग थोंबा होटनबा तल चा कॉफी संगोम सेंबा मी लाकपा चंगलकपा कयागी चा कॉफी सेवा तौबा पुमनमक्सिगी लोइथोक लोसिंग होटनबदा नुमित के ताने नुमिदांग ओइरगा तोमचौगी संगा मीटिंग पार्टी लोइनना सानै युनैबा खल्लुबदा थरोसंबी कोक्सी फोंदोक्सबा हैनदबा उल्लुबदी ngamjada मसा मतंदा खांगजबदा पोथाफम लेते नुंगा याइफबा चौखटपगी मंगानदा ताउरिबा शहरगी तोमचौना पालिबा युम्बाल उबदा थरोसंबी पुंगंगाई महाकना खांगजरकपा हैजरकपा थांगगी खुंगंगी पुंसी पुंखेत खेतनरबदा चयोल अमा हेलबा फावबा थरो सुसिनौ याद्रे अयुक नुंथिंदी थबकना नमदुना कावहल्लबसु नुमिदांग पोथाबा मतमददी महाकी तामौरबा खुंगंबु निंगसिंगलई थरो संबी ममा अपानबिना कमदौरोंगदबा खलई लोकताकता कुमलगा नुमित खुदिंग ngathiba ngamlamkhidra lu thumba lang kaiba amadi ilchingbadi mathanda hotnarbasu yai loktak ironungdagi haikak khunbadi apanbi matomda wagani khanbada tharo sangbi mamagi damak wajaki ngasidi ibethoina tharo sangbibu chakshangda pusilaga harai tharo sang inegi ibema ngasidagidi nangonda chakhumgi thabaksi sinnarage ibethoina chakshangda leiriba gas ki lerang chawkhatlaba matamgi chak insang thongnaba pressure cooker na chingba pumnamakpu khudombi thin thinduna taklaga harai thong thakpada wagadaba khut samot kadaba nate tharo gas na thongbadi kolik movie phone nate uredana irang langa leirise ibethoina takliba pumnamak tharo sangbi pukning changne yengjai ibethoina makha tare sida leiriba almira upusida kolik punamak yauribani tharo sisinaba loiraga thamjinba kawgunuko atai upusingsidana cha chini sangom coffee aduga hawai changwai maru oiba punamak loina leibani nangna khangdragane ine da hayu nang ngasidagidi chak thongba hawro ibema wahai siga loinana thum thau moro maroi insang mana masing leiba punamak ibethoina tharo da taklamaga mahak chatkre tharo sangbi chaksangi kada pot mayam du yenglaga leihore mane ibema ibethoina piramba upugi so mayam makhutna pairi badu yenglaga tharo sangbi kari tausige khalli miyoi bagi punsi matamgi yaonda chenthari hainaba hainadaba apam pamda matamna purakpada laudaba yade hendok fadraba matamgi chakrida mi sa nga amasung thawai panba pumnamak leiduna lei habase tharo sangbi khangjare mahakna ngasi oiriba thengnariba awonba punchigi thawdok pumnamak mangda phawba manglamdaba ngaktani pokpadagi tal charaktraba tharo sangbi mafam sida charare coffee thaklare hainaramdaba kaya ivethoigi thawinchina namduna pukhre tharo sangbi haujikti tal hawbada tharo sangbi ahaiba pujari dagi tadre ibethoina tharo sangbigi haigan chingan baduda thagal aduna haidai imau tharo sangbi leijabadagi kayada nungai jaraba thongba thakpane hairiba talcha coffee mayang hotel da kaidawni imau wa pabinaba leite ibethoina makha muktare thawai bu yauraba mina haitaba ngamdaba leitabani aikhoi tharo sang mayumda tal charakte tal hauba haite hainarambani ngasidi paire थरोना तकपतल पुनिमा थाजदगी हेना फजै इबेथोइना थागलिबा थरो संगविनदी तल तकदौ सरुक लोकता कुमलगा हाइका खुंजरुके बहादुर हाइरमी अदुबु हौजिकती थरो संगबि मसा इतपा ngamle इमुंगसिगी मथेल लोकोय थोंगबदा मि पाइरुद्रे थरो संगबि अयुकी थबक लोरदुना मागी कादा पोथारमी मपानदा
ꯃꯃꯥ ꯑꯄꯥꯟꯕꯤꯒꯤ ꯈꯣꯟꯖꯦꯜ ꯃꯥꯟꯕ ꯑꯃ ꯊꯔꯣꯁꯪꯕꯤꯅ ꯇꯥꯔꯛꯏ꯫ ꯃꯍꯥꯛ ꯈꯨꯗꯛꯇ ꯊꯣꯛꯇꯨꯅ ꯃꯃꯥꯕꯨ ꯌꯦꯡꯂꯨꯏ꯫ ꯁꯣꯏꯔꯝꯗ꯭ꯔꯦ, ꯑꯄꯥꯟꯕꯤ ꯂꯤꯛꯂꯥꯏꯒ ꯀꯣꯟꯅꯅ ꯂꯥꯛꯑꯝꯃꯤ꯫ ꯊꯔꯣꯁꯪꯕꯤ ꯃꯧꯄꯥ ꯎꯕꯗ ꯍꯔꯥꯎꯖꯩ꯫ ꯃꯍꯥꯛꯅ ꯃꯃꯥꯗꯗꯤ ꯀꯔꯤꯒꯨꯝꯕ ꯑꯃꯠꯇ ꯍꯥꯏꯔꯝꯗꯅ ꯂꯤꯛꯂꯥꯏꯒꯤ ꯃꯈꯨꯠ ꯄꯥꯏꯗꯨꯅ ꯍꯥꯏꯔꯛꯏ, "ꯂꯤꯛꯂꯥꯏ, ꯅꯪ ꯑꯩ ꯁꯤꯗ ꯂꯩꯔꯦ ꯍꯥꯏꯕ ꯈꯪꯗ꯭ꯔꯥ? ꯅꯣꯡꯃ ꯐꯥꯎꯕ ꯂꯥꯛꯇ꯭ꯔꯤꯕ ꯀꯔꯤꯒꯤꯅꯣ?" ꯂꯤꯛꯂꯥꯏꯅ ꯈꯨꯝꯕ ꯅꯪꯗ꯭ꯔꯤꯉꯩ ꯊꯔꯣꯅ ꯃꯈꯥ ꯇꯥꯔꯛꯏ, "ꯅꯪꯕꯨ ꯌꯥꯝ ꯆꯤꯟꯕ꯭ꯔꯣ? ꯂꯥꯏꯔꯤꯛ ꯄꯥꯕ, ꯁ꯭ꯀꯨꯜ ꯀꯥꯕ ꯅꯠꯇꯅ ꯀꯔꯤ ꯊꯕꯛ ꯁꯨꯒꯦ?" ꯂꯤꯛꯂꯥꯏ, "ꯁꯨꯗꯦ." "ꯑꯗꯨ ꯀꯩꯗꯧꯔꯕ?" ꯂꯤꯛꯂꯥꯏ ꯍꯦꯛ ꯈꯨꯝꯗꯣꯛꯄ ꯉꯝꯗꯦ꯫ ꯉꯥꯏꯍꯥꯛ ꯂꯩꯔꯒ ꯍꯥꯏꯔꯛꯏ, "ꯅꯈꯣꯏꯒꯤꯁꯤꯗ ꯂꯥꯛꯄ ꯉꯝꯗꯕ." "ꯀꯩꯗꯧꯕꯒꯤ ꯉꯝꯂꯣꯏꯗꯧꯔꯤꯕ? ꯌꯥꯝꯅ ꯊꯥꯞꯄꯁꯨ ꯅꯠꯇꯅ ꯅꯪ ꯂꯥꯛꯅꯤꯡꯗꯕꯒꯤ ꯋꯥꯅꯤꯅꯦ." ꯂꯤꯛꯂꯥꯏꯒꯤ ꯑꯁꯦꯡꯕ ꯋꯥꯈꯜꯒ ꯊꯔꯣꯁꯪꯕꯤꯅ ꯍꯥꯏꯗꯣꯛꯂꯤꯕꯗꯨꯒ ꯆꯥꯅꯔꯨꯗꯨꯅ ꯃꯈꯣꯏ ꯑꯅꯤ ꯌꯦꯡꯅꯔꯛꯏ, ꯃꯤꯠꯆꯥꯟꯅꯔꯛꯏ꯫ ꯃꯆꯦꯒꯤ ꯋꯥꯐꯝꯗꯨ ꯃꯈꯥ ꯇꯥꯔꯛꯇꯅꯕ ꯂꯤꯛꯂꯥꯏꯅ ꯍꯥꯏꯔꯛꯏ, "ꯀꯥꯟꯅꯗꯦ, ꯅꯪꯒꯤ ꯋꯥ ꯇꯣꯛꯂꯁꯤ꯫ ꯅꯪꯕꯨ ꯏꯝꯐꯥꯜꯗ ꯂꯩꯕ ꯍꯩꯅꯕ꯭ꯔꯣ?" "ꯑꯩꯉꯣꯟꯗꯕꯨꯗꯤ ꯍꯪꯂꯤ, ꯅꯪꯕꯨ ꯀꯝꯗꯧꯕꯒꯦ?" ꯊꯔꯣꯁꯪꯕꯤꯅ ꯃꯈꯥ ꯇꯥꯔꯛꯏ, "ꯅꯪꯕꯨ ꯏꯟꯗꯣꯝꯆꯥ ꯈꯣꯏꯗ ꯂꯩꯕ ꯅꯨꯡꯉꯥꯏꯇ꯭ꯔꯣ?" ꯂꯤꯛꯂꯥꯏ, "ꯅꯨꯡꯉꯥꯏꯗ." ꯂꯤꯛꯂꯥꯏꯅ ꯉꯥꯏꯍꯥꯛ ꯂꯩꯔꯒ ꯃꯈꯥ ꯑꯃꯨꯛ ꯇꯥꯔꯛꯏ, "ꯃꯤꯒꯤ ꯃꯌꯨꯝꯗ ꯂꯩꯕꯕꯨ ꯅꯨꯡꯉꯥꯏꯕ꯭ꯔꯥ ꯍꯪꯂꯤꯅꯦ? ꯏꯌꯨꯝꯗ ꯂꯩꯕꯒ ꯃꯤꯒꯤ ꯌꯨꯝꯗ ꯂꯩꯕꯒ ꯈꯦꯠꯅꯕꯁꯨ ꯈꯪꯗ ꯃꯥꯜꯂꯤꯅꯦ ꯅꯪꯗꯤ." ꯊꯔꯣꯁꯪꯕꯤꯅ ꯄꯨꯁꯤꯟꯗꯨꯅ ꯃꯥꯒꯤ ꯀꯥꯗ ꯐꯝꯃꯤꯟꯅꯔꯤꯕ ꯂꯤꯛꯂꯥꯏꯅ ꯍꯥꯏꯔꯛꯂꯤꯕ ꯋꯥꯍꯩ ꯅꯨꯡꯗ ꯂꯣꯠꯂꯤꯕ ꯑꯥꯔꯊ ꯊꯔꯣꯁꯪꯕꯤ ꯈꯟꯊꯔꯨꯗꯦ꯫ ꯃꯍꯥꯛꯅ ꯍꯥꯏꯔꯛꯏ, "ꯅꯪ ꯂꯩꯕ ꯅꯨꯡꯉꯥꯏꯇ꯭ꯔꯒ ꯑꯩꯒꯤꯁꯤꯗ ꯂꯩꯃꯤꯟꯅꯁꯤ ꯍꯥꯏꯕꯅꯤꯗ, ꯌꯥꯅꯤꯡꯗ꯭ꯔꯕꯁꯨ ꯀꯥꯏꯗꯦ." ꯂꯤꯛꯂꯥꯏꯅ, "ꯃꯗꯨ ꯀꯥꯟꯅꯗꯦ, ꯆꯠꯅꯕ ꯌꯥꯕ ꯋꯥ ꯉꯥꯡꯅꯁꯤ ꯏꯆꯦ." ꯂꯤꯛꯂꯥꯏꯅ ꯃꯈꯥ ꯇꯥꯔꯛꯏ, "ꯅꯪꯅ ꯃꯈꯣꯏꯁꯤꯗ ꯂꯩꯔꯤꯕꯁꯤ ꯃꯤꯅꯥꯏꯒꯨꯝ ꯁꯤꯖꯤꯟꯅꯕ꯭ꯔꯥ?" ꯂꯤꯛꯂꯥꯏꯒꯤ ꯁꯣꯟꯊꯥꯡꯅꯕ ꯈꯣꯟꯖꯦꯜꯗꯒꯤ ꯋꯥꯍꯪ ꯃꯊꯪ ꯃꯊꯪ ꯊꯣꯔꯛꯏ꯫ "ꯑꯆꯨꯝꯕ ꯑꯁꯦꯡꯕꯗꯣ ꯍꯥꯏꯌꯨ, ꯃꯈꯣꯏꯅ ꯌꯥꯝ ꯍꯟꯊꯅ ꯇꯧꯔꯕꯗꯤ ꯅꯪ ꯁꯤꯗ ꯂꯩꯕ ꯌꯥꯗꯦ ꯏꯆꯦ." ꯊꯔꯣ, "ꯀꯔꯤꯅꯣ ꯂꯤꯛꯂꯥꯏ ꯅꯪꯅ ꯍꯥꯏꯔꯤꯗꯨꯕꯣ? ꯃꯐꯝꯁꯤ ꯀꯅꯥꯒꯤ ꯌꯨꯝꯅꯣ ꯅꯪ ꯈꯪꯗ꯭ꯔꯣ? ꯅꯪꯅ ꯉꯥꯡꯂꯤꯕꯗꯣ ꯃꯥꯃꯣ ꯏꯅꯦ ꯈꯣꯏꯅ ꯇꯥꯔꯒ ꯀꯔꯤ ꯍꯥꯏꯒꯅꯤ? ꯑꯗꯨꯃꯥꯏꯅ ꯀꯥꯔꯟ ꯇꯥꯕ ꯋꯥ ꯉꯥꯡꯒꯗꯣ ꯑꯩ ꯇꯥꯅꯤꯡꯗꯦ ꯂꯤꯛꯂꯥꯏ." ꯂꯤꯛꯂꯥꯏ, "ꯐꯔꯦ, ꯑꯩꯅ ꯍꯪꯂꯤꯕꯁꯤ ꯅꯪ ꯑꯆꯨꯝꯕ ꯍꯥꯏꯅꯤꯡꯗꯦ꯫ ꯃꯗꯨꯒꯤ ꯃꯍꯨꯠꯇ ꯏꯃꯥꯒ ꯅꯪꯒꯅ ꯌꯥꯅꯔꯒ ꯑꯩꯉꯣꯟꯗ ꯅꯝꯊꯥꯛ ꯇꯧꯔꯤ꯫ ꯃꯁꯤꯗꯒꯤ ꯊꯣꯛꯂꯛꯄ ꯃꯇꯨꯡꯒꯤ ꯊꯧꯗꯣꯛꯁꯤꯡꯗꯤ ꯑꯩ ꯈꯪꯗꯦ ꯏꯆꯦ." ꯊꯔꯣ, "ꯀꯔꯤꯅꯣ ꯅꯪꯅ ꯍꯥꯏꯔꯤꯁꯤꯕꯣ? ꯅꯪꯕꯨ ꯏꯝꯐꯥꯜꯗ ꯂꯩꯕꯗꯒꯤ ꯃꯍꯧꯁꯥꯒꯤ ꯂꯤꯛꯂꯥꯏ ꯅꯠꯇ꯭ꯔꯕ꯭ꯔꯣ? ꯍꯦꯛ ꯂꯥꯛꯄꯗꯒꯤ ꯄꯤꯁꯨꯝ ꯏꯁꯨꯛ ꯁꯨꯛꯇꯅ ꯁꯥꯎꯒꯗꯕꯒꯤ ꯀꯩꯗꯧꯔꯤꯅꯣꯃꯤ?" ꯊꯔꯣꯁꯪꯕꯤ ꯉꯥꯏꯍꯥꯛ ꯂꯦꯞꯂꯨꯔꯒ ꯃꯈꯥ ꯇꯥꯔꯛꯏ, "ꯂꯤꯛꯂꯥꯏ, ꯅꯪ ꯈꯪꯗ꯭ꯔꯦ ꯑꯩꯅ ꯃꯐꯝꯁꯤꯗ ꯂꯩꯔꯤꯕꯁꯦ ꯀꯔꯤꯒꯤꯅꯣ ꯍꯥꯏꯕꯗꯨ." ꯊꯔꯣꯁꯪꯕꯤꯒꯤ ꯋꯥꯍꯩ ꯇꯞꯊꯔꯛꯏ, "ꯄꯨꯝꯅꯃꯛꯁꯦ ꯅꯪꯒꯤꯗꯃꯛꯅꯤ ꯂꯤꯛꯂꯥꯏ꯫ ꯏꯝꯐꯥꯜꯁꯦ ꯏꯔꯥꯡ ꯌꯥꯝꯅ ꯀꯜꯂꯤ ꯂꯤꯛꯂꯥꯏ꯫ ꯅꯪ ꯚꯥꯞ ꯇꯥꯎ, ꯉꯥꯎꯁꯤꯟꯅꯒꯅꯨ꯫ ꯏꯃꯥꯅ ꯅꯪꯒꯤꯗꯃꯛ ꯋꯥꯔꯤꯕꯁꯦ ꯂꯩꯃꯤꯟꯅꯗ꯭ꯔꯦ ꯍꯥꯏꯗꯨꯅ ꯅꯤꯡꯁꯤꯡꯗꯕ ꯇꯧꯒꯅꯨ ꯏꯕꯨꯡꯉꯣ." "ꯏꯆꯦ, ꯅꯪꯅ ꯍꯥꯏꯗ꯭ꯔꯕꯁꯨ ꯑꯩ ꯄꯨꯝꯅꯃꯛ ꯂꯣꯏꯅ ꯈꯪꯏ꯫ ꯑꯩꯒꯤꯗꯃꯛꯇ ꯅꯈꯣꯏꯅ ꯍꯣꯠꯅꯔꯤꯕ ꯀꯌꯥꯁꯦ ꯈꯜꯂꯨꯔꯕꯗꯤ ꯑꯩꯍꯥꯛ ꯏꯍꯩ ꯇꯝꯕ ꯐꯥꯎꯕ ꯇꯣꯛꯄ ꯌꯥꯔꯕꯅꯤ꯫ ꯑꯗꯨꯕꯨ ꯇꯣꯛꯈꯤꯔꯣꯏ, ꯃꯇꯝ ꯈꯔ ꯌꯦꯡꯈꯤꯅꯤ." ꯂꯤꯛꯂꯥꯏ ꯑꯃꯁꯨꯡ ꯊꯔꯣꯁꯪꯕꯤ ꯋꯥꯈꯜ ꯃꯥꯟꯅꯗꯕ ꯋꯥꯔꯤꯗ ꯌꯦꯠꯅꯔꯤꯉꯩ ꯃꯈꯣꯏꯒꯤ ꯅꯥꯛꯇ ꯑꯄꯥꯟꯕꯤ ꯆꯪꯂꯛꯏ꯫ ꯑꯄꯥꯟꯕꯤꯅ ꯆꯪꯂꯛꯄꯒ ꯍꯥꯏꯔꯤ, "ꯅꯈꯣꯏꯅꯤ ꯀꯔꯤ ꯉꯥꯡꯅꯔꯤꯕ? ꯂꯤꯛꯂꯥꯏ, ꯃꯔꯛ ꯃꯔꯛꯇ ꯅꯆꯦꯒꯤ ꯃꯅꯥꯛꯇ ꯆꯠꯂꯨ, ꯑꯗꯨꯒ ꯅꯨꯄꯤ ꯃꯆꯥ ꯅꯪꯁꯨ ꯅꯧꯄꯥꯒꯤ ꯑꯋꯥꯠ ꯑꯄꯥ ꯇꯠꯇꯅ ꯌꯦꯡꯁꯤꯜꯂꯨ." ꯑꯄꯥꯟꯕꯤꯅ ꯍꯥꯏꯔꯤꯕ ꯄꯨꯝꯅꯃꯛ ꯃꯈꯣꯏ ꯑꯅꯤ ꯇꯨꯃꯤꯟꯅ ꯇꯥꯏ꯫ ꯑꯄꯥꯟꯕꯤꯅ ꯃꯈꯥ ꯇꯥꯔꯛꯏ, "ꯅꯅꯦꯕꯦꯝꯃꯒ ꯂꯤꯛꯂꯥꯏꯒꯤ ꯁꯦꯟ ꯊꯨꯝꯒꯤ ꯋꯥꯐꯝ ꯑꯗꯨꯒ ꯅꯪꯒꯤ ꯃꯔꯝꯗꯁꯨ ꯋꯥꯔꯤ ꯇꯧꯔꯝꯂꯕꯅꯤ꯫ ꯊꯥ ꯊꯥꯒꯤ ꯁꯦꯜ ꯈꯔ ꯈꯔ ꯂꯤꯛꯂꯥꯏꯗ ꯄꯤꯕꯁꯤ ꯌꯥꯅꯔꯕꯅꯤ ꯏꯕꯦꯝꯃ꯫ ꯅꯪ ꯃꯥꯃꯣꯅ ꯂꯤꯛꯂꯥꯏꯒꯤ ꯃꯍꯩ ꯃꯁꯤꯡ ꯇꯝꯕꯗ ꯆꯪꯒꯗꯕ ꯄꯨꯝꯅꯃꯛ ꯃꯥꯒꯤ ꯗꯥꯏꯇ ꯑꯣꯏꯒꯅꯤ ꯍꯥꯏꯔꯕꯅꯤ." ꯃꯃꯥ ꯑꯄꯥꯟꯕꯤꯅ ꯍꯥꯏꯔꯤꯕ ꯄꯨꯝꯅꯃꯛꯇꯨ ꯇꯥꯕꯗ ꯂꯤꯛꯂꯥꯏ ꯃꯆꯤꯟꯗꯗꯤ ꯍꯥꯏꯗꯣꯛꯄ ꯉꯝꯗ꯭ꯔꯕꯁꯨ ꯊꯃꯣꯏꯗꯗꯤ ꯌꯥꯖꯅꯤꯡꯗꯦ꯫ ꯃꯁꯥꯒꯤ ꯃꯍꯩ ꯇꯝꯅꯕꯒꯤꯗꯃꯛ ꯃꯤꯉꯣꯟꯗꯒꯤ ꯃꯇꯦꯡ ꯂꯧꯒꯅꯤ ꯍꯥꯏꯕꯁꯤꯗ ꯂꯩꯔꯤꯕ ꯃꯆꯦ ꯊꯔꯣꯁꯪꯕꯤ ꯃꯤꯒꯤ ꯃꯌꯨꯝꯗ ꯊꯕꯛ ꯁꯨꯅꯕꯒꯤꯗꯃꯛ ꯂꯩꯔꯛꯄ ꯃꯃꯥ ꯑꯄꯥꯟꯕꯤꯅ ꯊꯥꯡꯒꯒꯤ ꯌꯨꯝꯗ ꯃꯔꯣꯝꯗꯣꯝ ꯂꯩꯍꯧꯕ ꯄꯨꯝꯅꯃꯛ ꯂꯤꯛꯂꯥꯏꯒꯤ ꯑꯅꯤꯡꯕ ꯑꯄꯥꯝꯕꯒꯤ ꯃꯥꯌꯣꯛꯇꯅꯤ꯫ ꯂꯤꯛꯂꯥꯏ ꯃꯃꯥꯒꯤ ꯋꯥꯍꯩꯗ ꯉꯥꯏꯍꯥꯛ ꯈꯟꯊꯔꯨꯒ ꯍꯥꯏꯔꯛꯏ, "ꯑꯩ ꯅꯈꯣꯏꯗ ꯍꯥꯟꯅ ꯍꯥꯏꯈꯤꯕꯗꯨꯅꯤ, ꯑꯩꯅ ꯏꯝꯐꯥꯜꯗ ꯂꯥꯏꯔꯤꯛ ꯇꯝꯕꯒꯤꯗꯃꯛ ꯅꯈꯣꯏꯗ ꯈꯨꯗꯣꯡꯆꯥꯗꯕ ꯑꯣꯏꯔꯕꯗꯤ ꯇꯣꯛꯁꯤ ꯍꯥꯏꯗꯨꯅ꯫ ꯑꯗꯨꯁꯨ ꯅꯈꯣꯏꯅ ꯌꯥꯗꯦ꯫ ꯍꯧꯖꯤꯛ ꯃꯤꯉꯣꯟꯗ ꯃꯇꯦꯡ ꯅꯤꯕꯒꯤ ꯋꯥ ꯂꯥꯛꯏꯕꯁꯤ ꯑꯩ ꯄꯥꯝꯗꯦ ꯏꯃꯥ." "ꯂꯤꯛꯂꯥꯏ, ꯅꯪ ꯇꯨꯃꯤꯟ ꯂꯩꯌꯨ."
ꯊꯔꯣꯁꯪꯕꯤꯅ ꯆꯩꯔꯗꯨꯅ ꯍꯥꯏꯔꯛꯏ꯫ ꯅꯪꯒꯤ ꯅꯊꯧ ꯅꯄꯨꯛꯅꯤꯡ ꯆꯪꯅꯕ ꯄꯥꯡꯊꯣꯛꯅꯕ ꯍꯣꯠꯅꯧ꯫ ꯑꯩꯈꯣꯏꯗ ꯅꯪꯅ ꯌꯦꯠꯀꯗꯕ ꯅꯠꯇꯦ꯫ ꯏꯃꯥꯅ ꯍꯣꯠꯅꯔꯤꯕꯁꯦ ꯅꯪꯒꯤ ꯐꯅꯕꯅꯤ꯫ ꯅꯨꯄꯥ ꯃꯆꯥ, ꯅꯆꯦꯅ ꯍꯥꯏꯔꯤꯕꯁꯤ ꯑꯆꯨꯝꯕꯅꯤ꯫ ꯑꯩꯈꯣꯏꯅ ꯅꯪꯒꯤꯗꯃꯛ ꯐꯅꯕ ꯁꯤꯜꯂꯤꯕꯅꯤ꯫ ꯃꯁꯤꯗ ꯋꯥꯈꯜ ꯂꯥꯟꯅ ꯈꯟꯅꯤꯡꯉꯥꯏ ꯂꯩꯇꯦ꯫ ꯅꯤꯕ ꯍꯥꯏꯖꯕꯒꯤ ꯋꯥ ꯅꯠꯇꯦ꯫ ꯅꯪ ꯒ꯭ꯌꯥꯟ ꯇꯥꯎ ꯂꯤꯛꯂꯥꯏ꯫ ꯑꯄꯥꯟꯕꯤꯅ ꯊꯔꯣꯗ ꯑꯃꯨꯛ ꯍꯥꯏꯔꯛꯏ꯫ ꯅꯨꯄꯤ ꯃꯆꯥ, ꯅꯆꯤꯟ ꯅꯧꯄꯥ ꯌꯦꯠꯅꯗꯨꯅ ꯀꯥꯟꯅꯗꯦ꯫ ꯅꯪꯅ ꯇꯧꯒꯗꯕ ꯊꯕꯛ ꯏꯪꯈꯥꯡ ꯇꯧꯁꯤꯜꯂꯨꯆꯣ꯫ ꯃꯆꯥ ꯑꯅꯤꯕꯨ ꯍꯥꯏꯕ ꯌꯥꯕ ꯍꯥꯏꯔꯝꯂꯒ ꯑꯄꯥꯟꯕꯤ ꯊꯣꯛꯈ꯭ꯔꯦ꯫ ꯃꯃꯥ ꯆꯠꯈ꯭ꯔꯕꯗ ꯊꯔꯣꯁꯪꯕꯤꯅ ꯍꯥꯏꯔꯛꯏ꯫ ꯂꯤꯛꯂꯥꯏ, ꯑꯩꯈꯣꯏ ꯏꯃꯥ ꯆꯠꯈ꯭ꯔꯁꯅꯨ꯫ ꯑꯩꯈꯣꯏꯅꯤ ꯆꯥꯛ ꯆꯥꯃꯤꯟꯅꯗꯕ ꯀꯨꯏꯔꯦ꯫ ꯆꯥꯛ ꯆꯥꯃꯤꯟꯅꯈꯤꯁꯤ꯫ ꯑꯩꯉꯣꯟꯗ ꯄꯤꯖꯅꯤꯡꯉꯥꯏ ꯆꯥꯛꯄꯨ ꯂꯩꯖꯕ꯭ꯔꯅꯦ? ꯅꯪꯒꯤ ꯁꯔꯨꯛꯇꯒꯤ ꯌꯦꯟꯅꯔꯒ ꯆꯥꯗꯣꯏ ꯁꯔꯨꯛ ꯆꯥꯖꯔꯣꯏꯗ ꯏꯆꯦ꯫ ꯑꯩꯒꯤ ꯁꯔꯨꯛꯇꯒꯤ ꯌꯦꯟꯅꯕꯒꯤ ꯋꯥ ꯇꯣꯛꯂꯣ꯫ ꯅꯪꯅ ꯆꯥꯒꯦ ꯍꯥꯏꯔꯤꯈꯩ ꯄꯤꯖꯒꯅꯤ ꯂꯤꯛꯂꯥꯏ꯫ ꯊꯔꯣꯁꯪꯅ ꯃꯈꯥ ꯇꯥꯔꯛꯏ꯫ ꯑꯩꯅ ꯊꯥꯡꯒꯗ ꯊꯣꯡꯕꯗꯨꯒ ꯍꯧꯖꯤꯛ ꯊꯣꯡꯕꯁꯤꯒ ꯀꯌꯥꯝ ꯈꯦꯠꯅꯕꯒꯦ ꯌꯦꯡꯖꯧ꯫ ꯊꯔꯣꯁꯪꯕꯤꯒꯤ ꯊꯣꯏꯆꯠꯅꯕ ꯋꯥꯉꯥꯡ ꯇꯥꯔꯨꯕꯗ ꯂꯤꯛꯂꯥꯏꯅ ꯈꯨꯝꯂꯛꯏ꯫ ꯍꯣꯏꯅꯦ, ꯅꯪ ꯍꯧꯖꯤꯛ ꯏꯅꯥꯛ ꯈꯨꯟꯕ ꯃꯤ ꯑꯣꯏꯔꯦ꯫ ꯋꯥꯠꯇ꯭ꯔꯦ꯫ ꯃꯇꯝ ꯑꯃꯗꯗꯤ ꯂꯥꯏꯔꯕ ꯈꯨꯡꯒꯪꯒꯤ ꯌꯦꯂꯥꯡ ꯀꯦꯡꯑꯣꯏꯅ ꯄꯨꯛ ꯊꯜꯂꯝꯃꯤ ꯅꯠꯇ꯭ꯔꯥ? ꯂꯤꯛꯂꯥꯏꯅ ꯃꯈꯥ ꯇꯥꯔꯛꯈꯤ꯫ ꯃꯇꯝꯗꯨꯗꯗꯤ ꯑꯍꯥꯎ ꯑꯊꯨꯝ ꯆꯥꯕ ꯐꯪꯂꯝꯗꯦ꯫ ꯍꯧꯖꯤꯛꯇꯤ ꯌꯥꯏꯐ ꯅꯨꯡꯉꯥꯏꯒꯤ ꯃꯤ ꯑꯣꯏꯔꯕꯅꯤꯅ ꯃꯔꯦꯛ ꯃꯍꯥꯎ ꯀꯥꯔꯦ꯫ ꯀꯨꯆꯨ ꯀꯨꯃꯦꯟ ꯊꯣꯛꯂꯦ, ꯐꯖꯔꯦ꯫ ꯍꯩꯕꯤꯔꯦꯍꯦ ꯃꯤ ꯁꯤꯗꯣꯛꯄꯗꯤ꯫ ꯏꯝꯐꯥꯜꯗ ꯂꯩꯔꯤꯉꯩꯗꯒꯤ ꯏꯄꯥꯗꯤ ꯋꯥ ꯉꯥꯡꯕꯒ ꯌꯥꯝ ꯍꯩꯔꯝꯃꯦꯅꯦ꯫ ꯀꯣꯆꯤ ꯍꯦꯛ ꯀꯣꯠꯂꯗꯅ꯫ ꯈꯨꯗꯛꯃꯛꯁꯤꯗ ꯏꯕꯦꯊꯣꯏꯅ ꯃꯄꯥꯟꯗꯒꯤ ꯍꯥꯏꯔꯛꯏ꯫ ꯊꯔꯣ, ꯏꯅꯝꯃꯦꯝ ꯍꯣꯏ ꯂꯥꯛꯄꯗꯨ ꯆꯥꯅ ꯊꯛꯅꯕ ꯊꯧꯔꯥꯡ ꯇꯧꯔꯕ꯭ꯔꯥ? ꯊꯦꯡꯈꯤꯅꯤ ꯏꯕꯦꯝꯃ, ꯈꯔ ꯉꯟꯅ ꯍꯣꯠꯅꯧ꯫ ꯌꯥꯅꯤ ꯏꯅꯦ ꯏꯕꯦꯝꯃ꯫ ꯊꯔꯣꯁꯪꯕꯤꯅ ꯏꯕꯦꯊꯣꯏꯒꯤ ꯄꯥꯎꯈꯨꯝ ꯄꯤꯈꯤ꯫ ꯊꯔꯣꯅ ꯃꯈꯥ ꯇꯥꯔꯛꯏ꯫ ꯂꯤꯛꯂꯥꯏ, ꯑꯩ ꯆꯥꯛꯈꯨꯝ ꯆꯪꯈ꯭ꯔꯒꯦ꯫ ꯅꯪ ꯏꯃꯥꯒ ꯋꯥꯔꯤ ꯁꯥꯟꯅꯒꯦꯔꯥ? ꯐꯝꯒꯦꯔꯥ? ꯀꯨꯏꯔꯣꯏ, ꯃꯤꯀꯨꯞꯇ ꯂꯣꯏꯒꯅꯤ꯫ ꯊꯔꯣꯁꯪꯕꯤ ꯃꯥꯒꯤ ꯀꯥꯗꯒꯤ ꯊꯣꯛꯈ꯭ꯔꯦ꯫ ꯃꯍꯥꯛꯅ ꯃꯄꯥꯟꯗꯒꯤ ꯍꯥꯏꯔꯛꯈꯤ꯫ ꯅꯪ ꯇꯨꯃꯤꯟꯅ ꯆꯠꯈꯤꯅꯨꯀꯣ꯫ ꯑꯄꯥꯟꯕꯤ ꯃꯃꯥ ꯃꯆꯥ ꯆꯠꯈ꯭ꯔꯦ꯫ ꯊꯔꯣꯁꯪꯕꯤꯒꯤ ꯋꯥꯈꯜ ꯃꯧꯄꯥ ꯆꯠꯈ꯭ꯔꯕꯗ ꯏꯆꯤꯛ ꯆꯤꯛ ꯍꯧꯔꯦ꯫ ꯂꯤꯛꯂꯥꯏ ꯆꯠꯈ꯭ꯔꯕꯗ ꯊꯔꯣꯁꯪꯕꯤ ꯍꯧꯈ꯭ꯔꯕ ꯄꯨꯟꯁꯤꯒꯤ ꯊꯧꯗꯣꯛ ꯀꯌꯥ ꯅꯤꯡꯁꯤꯡꯂꯛꯏ꯫ ꯊꯥꯡꯒꯒꯤ ꯄꯨꯟꯁꯤꯗꯗꯤ ꯃꯆꯤꯟ ꯃꯧꯄꯥ ꯀꯌꯥ ꯅꯤꯡꯇꯝꯅ ꯂꯩꯖꯔꯝꯃꯤ꯫ ꯆꯔꯥ ꯅꯥꯝꯃꯇ ꯆꯥꯔꯕꯁꯨ, ꯐꯤꯖꯦꯠ ꯐꯤꯒꯥꯏ ꯁꯦꯠꯂꯕꯁꯨ ꯃꯤꯅ ꯀꯔꯤ ꯍꯥꯏꯔꯛꯀꯗꯒꯦ ꯍꯥꯏꯕꯒꯤ ꯅꯤꯡꯗꯣꯜ ꯄꯣꯝꯕ ꯂꯩꯔꯝꯗꯦ꯫ ꯉꯁꯤꯗꯤ ꯊꯔꯣꯁꯪꯕꯤ ꯅꯨꯡꯉꯥꯏ ꯌꯥꯏꯐꯔꯕ ꯏꯃꯨꯡꯗ ꯇꯥꯡꯖꯐꯝ ꯐꯪꯕꯗꯒꯤ ꯆꯔꯥ ꯍꯦꯟꯗ꯭ꯔꯦ꯫ ꯑꯗꯨꯕꯨ ꯃꯤꯄꯥꯟ ꯇꯥꯡꯕꯒꯤ ꯅꯤꯡꯗꯣꯜ ꯄꯣꯝꯕꯗꯤ ꯍꯦꯟꯒꯠꯂꯛꯏ꯫ ꯄꯨꯡꯖꯥ ꯈꯔꯒꯤ ꯃꯃꯥꯡꯗ ꯃꯃꯥ ꯑꯄꯥꯟꯕꯤ ꯑꯃꯁꯨꯡ ꯂꯤꯛꯂꯥꯏ ꯂꯥꯛꯂꯝꯕ ꯃꯍꯧꯁꯥꯒꯤ ꯄꯨꯟꯁꯤꯗ ꯍꯟꯖꯤꯟꯖꯔꯨꯔꯕ ꯃꯈꯣꯏ ꯆꯠꯈ꯭ꯔꯕ ꯇꯨꯡꯗ ꯃꯗꯨꯒꯤ ꯆꯩꯅꯥ ꯐꯥꯎꯔꯛꯂꯤ ꯊꯔꯣꯁꯪꯕꯤ꯫ ꯍꯧꯈꯤꯕ ꯑꯍꯤꯡꯗ ꯊꯦꯡꯅꯈꯤꯕ ꯏꯕꯦꯊꯣꯏ ꯑꯃꯗꯤ ꯇꯣꯝꯆꯧꯒꯤ ꯏꯃꯨꯡ ꯃꯅꯨꯡꯒꯤ ꯆꯠꯅꯔꯣꯜ ꯀꯌꯥꯅ ꯊꯔꯣꯁꯪꯕꯤꯒꯤ ꯋꯥꯈꯟꯕꯨ ꯄꯣꯊꯥꯕ ꯐꯪꯍꯟꯈꯤꯗꯦ꯫ ꯏꯕꯦꯊꯣꯏ ꯃꯆꯥ ꯃꯔꯤꯒꯤ ꯃꯃꯥ ꯑꯣꯏꯖꯔꯕꯁꯨ ꯉꯔꯥꯡꯇꯒꯤ ꯏꯟꯈꯠꯂꯛꯂꯤꯕꯤ ꯅꯍꯥ ꯑꯃꯒꯨꯝ ꯍꯦꯗꯣ ꯍꯦꯔꯥꯎ ꯃꯈꯦ ꯂꯥꯡꯂꯗꯨꯅ ꯇꯣꯝꯆꯧꯒ ꯂꯣꯏꯅꯅ ꯅꯨꯄꯥ ꯈꯔꯒꯤ ꯃꯔꯛꯇ ꯌꯨ ꯊꯛꯄ, ꯁꯥ ꯆꯥꯕ ꯃꯃꯤꯠꯃꯛꯅ ꯎꯍꯧꯏ ꯊꯔꯣꯁꯪꯕꯤ꯫ ꯃꯩꯇꯩ ꯅꯨꯄꯤ ꯑꯣꯏꯕꯒꯤ ꯏꯀꯥꯏ ꯍꯪꯒꯣꯏꯕ ꯂꯩꯇ꯭ꯔꯦ꯫ ꯑꯍꯤꯡ ꯑꯇꯦꯡꯕ ꯐꯥꯎꯕ ꯅꯨꯄꯥ ꯅꯍꯥꯁꯤꯡꯒ ꯅꯣꯛ ꯈꯦꯗꯨꯅ ꯋꯥꯔꯤ ꯁꯥꯕ, ꯅꯨꯃꯤꯠ ꯈꯨꯗꯤꯡ ꯌꯦꯔꯨꯝ ꯉꯧꯗꯨꯅ ꯇꯣꯝꯆꯧꯒꯤ ꯃꯃꯥꯟꯅꯕ ꯌꯥꯎꯕ ꯌꯥꯎꯗꯕ ꯏꯕꯦꯊꯣꯏ ꯁꯥꯟꯅꯩ ꯌꯨꯅꯩꯕ ꯊꯧꯔꯥꯡ ꯇꯧꯕꯗꯨ ꯎꯔꯛꯄ ꯈꯪꯂꯛꯄꯗ ꯊꯔꯣꯁꯪꯕꯤ ꯑꯉꯛꯄꯒ ꯂꯣꯏꯅꯅ ꯏꯕꯦꯊꯣꯏꯕꯨ ꯇꯨꯀꯠꯆꯕ ꯄꯣꯛꯂꯛꯏ꯫ ꯏꯕꯦꯊꯣꯏꯒꯨꯝꯕꯤ ꯃꯩꯇꯩ ꯅꯨꯄꯤ ꯑꯃꯒꯤ ꯂꯦꯝꯖꯅꯤꯡꯉꯥꯏ ꯑꯣꯏꯕ ꯂꯝꯆꯠꯅ ꯃꯩꯇꯩ ꯁꯃꯥꯖꯀꯤ ꯁꯤꯡꯊꯥꯅꯤꯡꯉꯥꯏ ꯑꯣꯏꯕ ꯂꯝꯆꯠ ꯁꯦꯝꯒꯠꯐꯝ ꯊꯣꯛꯏ ꯈꯟꯖꯔꯝꯃꯤ ꯊꯔꯣ꯫ ꯑꯗꯨꯕꯨ ꯉꯁꯤꯗꯤ ꯃꯍꯥꯛꯀꯤ ꯅꯤꯡꯖꯔꯨꯕꯒꯤ ꯋꯥꯡꯃꯗ ꯏꯕꯦꯊꯣꯏꯒꯤ ꯂꯝꯆꯠ ꯃꯊꯪ ꯃꯊꯪ ꯈꯪꯂꯛꯂꯤ꯫ ꯊꯔꯣꯁꯪꯕꯤ ꯃꯥꯃꯣ ꯇꯣꯝꯆꯧꯒꯤ ꯃꯔꯝꯗ ꯊꯣꯏꯅ ꯈꯪꯂꯨꯗ꯭ꯔꯕꯁꯨ ꯃꯍꯥꯛ ꯅꯤꯁꯥ ꯐꯖꯅ ꯁꯤꯖꯤꯟꯅꯕ, ꯃꯇꯝꯒꯤ ꯏꯔꯥꯡꯗ ꯇꯥꯎꯕ, ꯁꯦꯜꯒꯤ ꯖꯒꯠꯇ ꯂꯨꯞꯄ ꯃꯤꯁꯛꯅꯤ ꯈꯪꯂꯛꯏ꯫ ꯏꯝꯐꯥꯜꯒꯤ ꯁꯤꯅꯦꯃꯥ ꯍꯣꯜ ꯑꯃꯗ ꯑꯅꯧꯕ ꯐꯤꯂꯝ ꯑꯃꯇꯪ ꯁꯤꯜꯂꯦ ꯇꯥꯕꯗ ꯑꯉꯥꯡ ꯃꯆꯥꯒꯨꯝ ꯃꯇꯩ ꯃꯅꯥꯎ ꯍꯧꯅꯗꯨꯅ ꯌꯦꯡꯕ ꯆꯠꯂꯤ꯫ ꯚꯥꯔꯠꯀꯤ ꯋꯥꯡꯃ ꯅꯣꯡꯆꯨꯞꯀꯤ ꯌꯨꯝꯕꯥꯜ ꯄꯨꯟꯁꯤ ꯄꯥꯝꯖꯕ ꯃꯤꯅꯤ ꯍꯥꯏꯕ ꯊꯔꯣ ꯇꯣꯝꯆꯧꯒꯤ ꯁꯥꯖꯠꯇꯒꯤ ꯊꯥꯖꯔꯛꯂꯤ꯫ ꯊꯔꯣꯁꯪꯕꯤꯅ ꯍꯩꯅꯖꯔꯛꯄ, ꯈꯪꯖꯔꯛꯄ ꯈꯨꯡꯒꯪꯒꯤ ꯄꯨꯟꯁꯤ, ꯆꯥꯎꯈꯠꯄꯒꯤ ꯏꯔꯥꯡꯗ ꯆꯦꯟꯊꯔꯤꯕ ꯏꯝꯐꯥꯜ ꯁꯍꯔꯒꯤ ꯇꯣꯝꯆꯧꯒꯤ ꯏꯃꯨꯡꯒ ꯈꯦꯠꯅꯔꯤꯕ ꯀꯌꯥꯕꯨ ꯑꯃꯃꯝꯇ ꯑꯣꯏꯅ ꯆꯥꯡꯗꯝꯅꯗꯨꯅ ꯌꯦꯡꯂꯕꯗꯤ ꯊꯔꯣꯁꯪꯕꯤꯒꯤ ꯀꯣꯛꯇ ꯍꯧꯔꯤꯕ ꯐꯖꯔꯕ ꯁꯝꯂꯥꯡ ꯄꯨꯝꯅꯃꯛ ꯀꯦꯟꯈꯤꯕ ꯈꯪꯍꯧꯔꯣꯏ ꯊꯥꯖꯩ꯫ ꯊꯔꯣꯁꯪꯕꯤ ꯇꯣꯝꯆꯧꯒꯤ ꯏꯃꯨꯡ ꯃꯅꯨꯡ ꯑꯃꯁꯨꯡ ꯏꯕꯦꯊꯣꯏꯒꯤ ꯂꯝꯆꯠꯇ ꯊꯣꯏꯅ ꯌꯦꯡꯁꯤꯜꯂꯨꯗ꯭ꯔꯦ꯫ ꯃꯈꯣꯏꯒꯤ ꯂꯝꯆꯠ ꯌꯦꯡꯁꯤꯜꯂꯨꯕꯒꯤ
मागी मथौ नते महा खंगजै अदुबु लेमिनरिबनिना करी करीगुम्बा मतांगदा उरुबा थेंगनरुबदा मखोइगी मरमदा खंगदबा याददुना खंगलुबनी तासेंगबमक्सु इबेथोय अमदि तोमचौगा मखोइगी नुमिदांगी पार्टी अमसुंग चाबा थकपदा थरो संगबिबु यारिबा मखै खंगनदनबा होनाय मखोइगी अरोनबा लंबिदु तमना तमना थरो संगबिना खंगलै तंगाई फदना लेमिनरुबदगी खंगदबा याददुना खंगलै थरो संगबिना थांगदा लेरिङैददि लेबाकी थौदोक मिसी मिनाक पाउ थोइना तारमदे इम्फानदा लेरिङैदगी तोमचौगी मरुप मपांग खबर अमसुंग इमुंग मुनुंगी मीना ngangnabadagi थौदोक वाथोक कया ताबा हेंगलै थरो संगमिना तत्तना ताबा इम्फालगी वाथोक निसा चाबा हुरान जिन्थि ओक्तबिगी वाथोक अमसुंग मिसी मिना असिना चिंगबनी नोंमता कांगदे अमा नत्रगा अमा नोंगालकपदा नत्रगा नुमित तारकपदा हेक्ते यौरै पाव अमा थरो संगबिदा खंथरुरगा थरो संगबि थांगगी पुंसिदो चिख्रबनिदा कलई सहरगी इरांग पोथाफम लैते नुंगनांगजे लंबी थोंग युमलै कैरैदा सहर हाइनै केबा नानबा लमचत बेबारदा इम्फालगी मतौ तमजौ हाइनबा थरो संगबिना अंगांग ओइरिङैदगी तारई फिदम नफम ओइरबा सहरदा लैरगा मसागी अमकपा कोक्चदुना अनौबो मंगाल खरदा ओइरबसु फंजगनी थाजरंबा थरो हौजिक्ति फुंबंगनबा वखलदा लेलगदरा जिंगनरई अदुबु लेकाय असिदा लेरंबा लेंगमानबी निंगोल कयागे वाहै मखोइगी नुक्सिबा मतौना थरोगी नुंगाइतबा कोकहल्ली